Mirel Mingselna Mayambu Iguknona Taram Uksari Mayangi Mafamda Kudol Tamjakraba Shana Leihau Wari Asigi Anisuba Saruk Buduna Laksari Wari Asigi Mangoinana Mayamna channel asi subscribe to Yawiragadi subscribe to Biu Amasung video asibu like share Amasung comment to Birau Asigi Iroyana Wari Asi Hausik Mayam Punna Taminarasi Kagi Lehau Adugi Makonda Tabali Mangal Aduda Mushin Muba Lepliba Aduda Leihaudi Mangundagi Mateng Niragi Japjana Lepi Leihau Zaina Adu Kangbangam Draduna Yum Manung Aduda Samagada Pushin Birabadi Parani Asi Habigi Wakalda Hadak Mukti Kauraga Yenglagi Lepli Leihau na Kaisu Kantaba Hoda Kanano Kagi Lehau Makong Aduda Lepliba Adubo Aigi Itengse Amukta Pangbiyo Takudum Nasane Kauribase Tarabadi Aibu Amukta Imungda Samduna Pushin Biyo Takundum Ai Lehauni Amamba Asida Aigi Taumaisu Amate Yaudi Kudi Tibadagi Ye Tangba Kong Asisu Laitekri Takundum Ai Kongse Tangba Toktri Leihauna Adumna Haiba Adu Amamba Aduda Lepliba Amuba Adudi Lengdana Adumak Kagi Lehau Makong Aduda Masi Lenglamdi Aduga Karimata Sukumlamdi Leihauna Kauba Adusu Leplamdi Miku Karagi Matungda Kagi Lehau Marum Aduda Amuba Adu Leishinkri Leihauna Kainuni Aina Takundum Haituna Kauri Adugumana Kagi Lehau Marum Asida Leishinkriba Asina Natragana Aina Asukwana Kauri Basi Makta Singna Tadrabazatla Kainuni Hoi Mai Amatadi Hiram Bayabani As Kashimta Hiramdi Kong Asina Maron Ama Leihau Nangsi Untukna Pangida Leihau Kong Leitiki Bagi Ayo Saina Adu Kangna Kauba Adu Kumbirakaba Aduda Shangbana Loiri Aduga Amuksu Akibadi Pawi Masa Aduda Aduba Mahakti Kundumnani Haituna Adumak Lairi Leihau Nakali Mina Kaubadi Tawaina Kumdi Aduga Ta Kundumsi Ngau Rakaino Leihaugi Masada Kirum Lauba Asum Henkalai Adubu Mahakti Karigino Haiba Kanglamdi Adumna Kanjana Tuna Lairingaida Sija Tumbi Makoda Thomai Amapai Tuna Maning Thong Lomda Thorai Masagi Konjel Adu Tabadigi Thorakpani Mikap Thoglakpa Matang Am Oirubana Maigi Maingal Aduda Kagi Lehau Makongda Lairamba Kong Ani Adu Amu Ukitri Sija Tumbi Yamna Pakatna Masagi Nakta Chensilai Sija Tumbi na Ngawidra Nangdi Lehau Ahing Asida Ima Hauduk Laga Yaba Aduda Nangse Lesabi Mapung Parabani Kaurabro Angam Arai Kangdabido Haujikti Madu Yaro Madugi Matamnati Leihau Mamagi Wahi Aduda Makata Bangamdri Sijatumbi na Masabu Shamduna Imung Aduda Pushilai Sijatumbi na Hayengdi Ayuk Ngantana Kurawang Toy Hoida Chatlaga Mahakpu Kaurulaga Yenghandrabadi Nagina Kongdo Yararoi Imagi Leihau Ikung Kumningdabadauna Adumak Tawi Mangak Adu Lenglaga Matoi Masa Adu Apunaba Amana Pubagumna Leihau Mamana Samduna Imungda Pushilai Leihaugi Mamit Adu Kirup Kagi Leihau Horiba Adomda Yengi Nasaiwai Mahaki Mamita Ukibasing Adu Amuk Ukidri Sek Tuna Leihau Du Imung Aduda Sangai Asumna Ahing Adu Haukri Matangi Numiti Sija Tumbi Kongkut Tekpa Shamba Kurawang Toy Adu Kautuna Masagi Anaba Adu Yenghalli Nongini Asidi Hawit Kankatuna Chatpangam Kiroi Hairei Kurawang Toy Shu Lehaugi Anaba Adu Yenglamlaga Chatkri Hidak Tayu Haituna Bomba Hantanaba Asatau Ahingba Aduda Mantrakra Swalamlaga Pirami Leihau Wakal Yamna Nungaitana Pamung Aduda Nungsuk Nungjana Nalai Leihaugi Mata Single Bisu Ngarang Ahing Leihaugi Makong Adu Leitik Litabadagi Hangbala Ammi Single Bina Aina Umurok Piri Haituna Namit Aduna Aduyamna Karami Dukaigino Machet Ama Makai Ama Haplaga Loiri Iromba Aduda Adudina Tradana Mapung Ama Noiraga Chari Banine Nasana Wajatabani Aina Nangonda Adugyamna Saw Haibrava Hausikti Parini Nakong Ado Leitik Labanina Leihaungna As Nangsidiko Asibu Aina Leitik Nina Leiti Iraba Ayo Saina Pau Handri
ꯑꯗꯨꯒ ꯑꯃꯨꯛ ꯏꯃꯥ ꯁꯥꯗꯨꯅ ꯉꯥꯡꯕ ꯍꯧꯔꯛꯂꯕ꯭ꯔꯥ? ꯑꯩꯒꯤ ꯃꯤꯆꯪ ꯆꯪꯕꯤꯒꯗ꯭ꯔꯥ ꯍꯥꯏꯔꯒ ꯑꯩꯈꯣꯏ ꯏꯃꯥꯒ ꯅꯪꯒꯁꯦ ꯆꯞ ꯃꯥꯟꯅꯩ, ꯀꯔꯤꯃꯠꯇ ꯍꯦꯛ ꯈꯦꯠꯅꯗꯦ꯫ ꯁꯤꯖꯇꯣꯝꯕꯤ ꯃꯆꯥ ꯅꯥꯏ ꯍꯥꯏꯗꯨꯅ ꯀꯩꯊꯦꯜ ꯀꯥꯗꯕꯗꯤ ꯌꯥꯗꯦ꯫ ꯑꯗꯨꯒ ꯁꯤꯖꯇꯣꯝꯕꯤꯅ ꯂꯩꯍꯥꯎꯕꯨ ꯆꯤꯡꯂꯦꯝꯕꯤꯗ ꯈꯔ ꯌꯦꯡꯁꯤꯟꯕꯤꯔꯝꯃꯨ ꯑꯁꯤ ꯍꯥꯏꯗꯨꯅ ꯁꯤꯟꯅꯔꯝꯂꯒ ꯈꯔ ꯊꯦꯡꯂꯞ ꯆꯥꯛ ꯏꯁꯤꯡ ꯂꯣꯏꯁꯤꯜꯂꯝꯂꯒ ꯌꯥꯏꯔꯤꯄꯣꯛ ꯀꯩꯊꯦꯜ ꯃꯥꯏꯀꯩ ꯄꯥꯡꯈ꯭ꯔꯦ꯫ ꯆꯤꯡꯂꯦꯝꯕꯤꯅ ꯃꯇꯥ ꯂꯩꯍꯥꯎꯕꯨ ꯌꯦꯡꯁꯤꯟꯍꯧꯔꯤ꯫ ꯆꯤꯡꯂꯦꯝꯕꯤꯅ ꯑꯗꯨꯕꯨꯕ ꯑꯍꯤꯡ ꯑꯗꯨꯗ ꯅꯪꯕꯨ ꯊꯧꯅꯥ ꯌꯥꯝꯅ ꯐꯔꯤꯅꯤ, ꯈꯣꯡ ꯍꯥꯝꯅꯤꯡꯂꯕꯁꯨ ꯏꯃꯥ ꯍꯧꯗꯣꯛꯂꯒ ꯑꯗꯨꯃꯛ ꯆꯠꯄ ꯃꯌꯥꯔꯤ꯫ ꯉꯝꯃꯤꯍꯦ ꯂꯩꯍꯥꯎ ꯏꯕꯦꯝꯃ, ꯃꯇꯝꯅꯒ ꯃꯇꯝ ꯐꯠꯇꯕ ꯑꯁꯤꯗ꯫ ꯂꯩꯍꯥꯎꯅ ꯑꯁ ꯈꯪꯗꯦꯕ, ꯑꯩꯁꯨ ꯀꯃꯥꯏꯅ ꯈꯪꯗꯣꯏꯅꯣ ꯑꯁꯨꯃꯥꯏꯅ ꯊꯣꯛꯀꯅꯤꯗꯤ꯫ ꯑꯁꯨꯝꯅ ꯅꯨꯃꯤꯗꯥꯡ ꯋꯥꯏꯔꯝ ꯑꯗꯨ ꯑꯣꯏꯁꯤꯜꯂꯛꯀꯗꯧꯔꯤ꯫ ꯆꯤꯡꯂꯦꯝꯕꯤꯁꯨ ꯂꯩꯍꯥꯎꯒꯤ ꯃꯇꯦꯡ ꯈꯔ ꯄꯥꯡꯂꯝꯂꯒ ꯍꯟꯈ꯭ꯔꯦ꯫ ꯅꯨꯃꯤꯠ ꯑꯗꯨ ꯑꯁꯨꯝꯅ ꯇꯥꯁꯤꯜꯂꯛꯏ꯫ ꯃꯆꯥ ꯃꯈꯣꯡ ꯂꯩꯊꯦꯛꯍꯧꯏ ꯍꯥꯏꯕ ꯑꯗꯨꯗ ꯁꯤꯖꯇꯣꯝꯕꯤꯁꯨ ꯈꯣꯡꯂꯩ ꯈꯔ ꯈꯖꯤꯛ ꯊꯨꯅ ꯍꯜꯂꯛꯏ꯫ ꯂꯩꯍꯥꯎꯗꯤ ꯐꯃꯨꯡ ꯑꯗꯨꯗꯒꯤ ꯍꯦꯟꯗꯣꯛꯇ꯭ꯔꯤ, ꯃꯍꯥꯛꯀꯤ ꯀꯥꯗ ꯑꯗꯨꯃꯛ ꯂꯦꯡꯗꯅ ꯂꯩ꯫ ꯁꯤꯖꯇꯣꯝꯕꯤ ꯆꯥꯛ ꯊꯣꯡꯕ ꯆꯥꯛꯈꯨꯝ ꯂꯣꯝꯗ ꯆꯪꯂꯛꯏ꯫ ꯈꯨꯖꯥꯝ ꯑꯗꯨ ꯍꯩꯗꯣꯛꯀꯦ ꯍꯥꯏꯗꯨꯅ ꯃꯅꯤꯡꯂꯣꯝꯗ ꯊꯣꯛꯂꯛꯄꯗ ꯉꯥꯏꯔꯤ꯫ ꯊꯥꯕꯜꯒꯤ ꯃꯉꯥꯜ ꯑꯗꯨꯗ ꯌꯦꯟꯗꯍꯧꯔꯤꯕ ꯑꯗꯨ ꯃꯊꯟꯅꯇ ꯍꯥꯏꯒꯠ ꯍꯩꯗ ꯇꯧꯔꯒ ꯁꯥꯟꯅꯔꯒ ꯂꯩꯔꯝꯕ ꯑꯗꯨ ꯍꯦꯛ ꯎꯔꯨꯔꯦ꯫ ꯁꯤꯖꯇꯣꯝꯕꯤꯅ ꯀꯅꯥꯅꯣ ꯑꯗꯨꯗ ꯂꯩꯔꯤꯗꯣ, ꯌꯦꯟꯗꯧ ꯃꯔꯨꯝ ꯑꯗꯨꯗ ꯍꯥꯏꯒꯠ ꯍꯩꯗ ꯁꯥꯟꯅꯔꯤꯗꯨꯕꯣ? ꯍꯧꯖꯤꯛꯄꯨ ꯃꯤꯒꯤ ꯃꯅꯤꯡ ꯃꯌꯥ ꯆꯪꯗꯨꯅ ꯁꯥꯟꯅꯕ ꯃꯇꯝꯂꯣ? ꯀꯅꯥꯅꯣ ꯍꯥꯏꯕꯅꯦ? ꯌꯦꯟꯗꯧ ꯃꯇꯣꯟ ꯑꯗꯨ ꯍꯥꯏꯒꯠ ꯍꯩꯗ ꯑꯗꯨꯃꯛ ꯁꯥꯟꯅꯔꯤ꯫ ꯂꯩꯍꯥꯎꯒꯤ ꯃꯃꯥ ꯃꯍꯥꯛꯀꯤ ꯃꯃꯤꯠ ꯑꯗꯨ ꯑꯍꯜꯒ ꯑꯣꯏꯁꯤꯜꯂꯛꯄꯒ ꯃꯁꯦꯠ ꯃꯔꯥꯡ ꯌꯥꯝꯅ ꯎꯒꯜꯂꯤ꯫ ꯃꯃꯤꯠ ꯑꯗꯨꯁꯨ ꯈꯔ ꯈꯔ ꯁꯣꯛꯆꯤꯜꯂꯤ꯫ ꯆꯍꯤ ꯈꯔ ꯑꯁꯤꯗ ꯃꯍꯥꯛꯀꯤ ꯃꯃꯤꯠꯇ ꯃꯤ ꯑꯃ ꯂꯩꯕꯗꯧꯅ ꯑꯗꯨꯃꯛ ꯐꯥꯎꯔꯝꯃꯤ꯫ ꯀꯅꯥꯃꯠꯇ ꯂꯩꯕꯗꯤ ꯎꯕ ꯅꯠꯇꯦ꯫ ꯅꯨꯡꯁꯤꯠ ꯈꯔ ꯑꯃꯁꯨ ꯃꯅꯤꯡ ꯑꯗꯨꯗ ꯑꯗꯨꯃꯛ ꯃꯁꯤꯠꯂꯤ꯫ ꯌꯦꯟꯗꯧ ꯑꯗꯨ ꯃꯊꯟꯅꯇ ꯍꯥꯏꯒꯠ ꯍꯩꯗ ꯁꯥꯟꯅꯔꯤ꯫ ꯁꯤꯖꯇꯣꯝꯕꯤ ꯃꯈꯨꯠꯇ ꯊꯧꯃꯩ ꯑꯗꯨ ꯄꯥꯏ꯫ ꯃꯇꯝꯁꯨ ꯄꯨꯡꯊꯦꯡ ꯊꯦꯡꯗ꯭ꯔꯤ꯫ ꯀꯔꯤ ꯂꯩꯔꯤꯕꯅꯣ ꯍꯥꯏꯗꯨꯅ ꯈꯪꯅꯤꯡꯃꯟꯈꯤꯗꯨꯅ ꯆꯪꯁꯤꯜꯂꯛꯄꯗ ꯉꯥꯏꯔꯤ꯫ ꯂꯝꯈꯟ ꯑꯃꯨꯕ ꯑꯃ ꯌꯦꯟꯗꯧ ꯃꯁꯥ ꯑꯗꯨꯗ ꯇꯣꯡꯗꯨꯅ ꯍꯥꯏꯒꯠ ꯍꯩꯗ ꯁꯥꯟꯅꯗꯨꯅ ꯂꯩꯔꯤꯕ ꯑꯗꯨ ꯎꯔꯦ꯫ ꯃꯩ ꯑꯗꯨꯁꯨ ꯃꯨꯠꯈ꯭ꯔꯤ꯫ ꯂꯝꯈꯟ ꯑꯗꯨꯅ ꯑꯗꯨꯝꯅ ꯁꯥꯟꯅꯗꯨꯅ ꯂꯩꯔꯝꯕ ꯑꯗꯨ ꯎꯕꯗ ꯈꯪꯄ꯭ꯔꯦꯛ ꯈꯪꯗꯨꯅ ꯇꯨꯁꯟꯕꯗ ꯂꯩꯇꯦꯟ ꯊꯧꯃꯩ ꯑꯗꯨꯁꯨ ꯃꯨꯠꯈ꯭ꯔꯤ꯫ ꯀꯣꯝꯄꯥꯛ ꯑꯗꯨꯁꯨ ꯂꯩꯕꯥꯛ ꯃꯈꯥ ꯑꯗꯨꯗ ꯁꯤꯖꯇꯣꯝꯕꯤ ꯊꯥꯗꯔꯛꯏ꯫ ꯂꯝꯈꯟ ꯑꯗꯨꯗ ꯃꯨꯟꯅ ꯌꯦꯡꯗꯨꯅ ꯁꯤꯖꯇꯣꯝꯕꯤ ꯑꯗꯨꯃꯛ ꯂꯩꯔꯤ꯫ ꯂꯝꯈꯟ ꯑꯗꯨꯅ ꯖꯔ ꯖꯔ ꯂꯦꯞꯇꯅ ꯑꯁꯨꯝ ꯋꯥꯡꯈꯠꯂꯛꯏ꯫ ꯁꯤꯖꯇꯣꯝꯕꯤꯒꯤ ꯋꯥꯈꯜꯗ ꯑꯇꯤꯌꯥ ꯊꯦꯡꯂꯕꯣꯏꯗ ꯅꯤꯡꯉꯤ꯫ ꯂꯩꯍꯥꯎ ꯀꯧꯒꯦꯁꯨ ꯉꯝꯗ꯭ꯔꯤ꯫ ꯃꯁꯥ ꯑꯗꯨ ꯀꯤꯕꯅ ꯅꯤꯛꯄꯗ ꯂꯣꯏꯔꯤ꯫ ꯃꯁꯥ ꯑꯗꯨ ꯆꯦꯡꯈꯩꯔꯤ꯫ ꯁꯤꯖꯇꯣꯝꯕꯤ ꯃꯁꯥ ꯈꯪꯉꯤ ꯂꯝꯈꯟ ꯍꯥꯏꯕꯁꯤ ꯌꯥꯝꯅ ꯁꯥꯊꯤ꯫ ꯀꯔꯤꯒꯨꯝꯕ ꯃꯥꯅ ꯌꯦꯡꯊꯕ ꯊꯣꯛꯂꯕꯗꯤ ꯃꯍꯥꯛ ꯁꯣꯏꯗꯅ ꯉꯁꯤꯒꯤ ꯅꯨꯃꯤꯠ ꯑꯁꯤꯗ ꯊꯋꯥꯏ ꯊꯥꯒꯅꯤ꯫ ꯁꯤꯖꯇꯣꯝꯕꯤ ꯇꯧꯐꯝ ꯑꯃ ꯈꯪꯗꯦ꯫ ꯑꯗꯨꯃꯛ ꯂꯝꯈꯟ ꯑꯗꯨꯒ ꯃꯤꯆꯥꯟꯅꯗꯨꯅ ꯂꯩ꯫ ꯂꯝꯈꯟ ꯑꯗꯨ ꯃꯨꯆꯥꯎ ꯆꯥꯎꯔꯗꯅ ꯑꯗꯨꯃꯛ ꯋꯥꯡꯇ꯭ꯔꯤꯛ ꯋꯥꯡꯅ ꯃꯍꯥꯛꯀꯤ ꯃꯤꯠꯃꯥꯡ ꯑꯗꯨꯗ ꯂꯩꯔꯤ꯫ ꯂꯩꯍꯥꯎꯗꯤ ꯑꯁꯣꯝꯗ ꯏꯃꯨꯡ ꯑꯗꯨꯗ ꯃꯍꯥꯛꯀꯤ ꯐꯃꯨꯡ ꯑꯗꯨꯗ ꯇꯨꯃꯤꯟꯅ ꯍꯤꯞꯇꯨꯅ ꯂꯩꯕ ꯑꯗꯨ ꯉꯝꯂꯛꯇ꯭ꯔꯤ꯫ ꯃꯁꯥꯗ ꯆꯥꯅꯤꯡ ꯊꯛꯅꯤꯡꯕ, ꯑꯔꯥꯝ ꯈꯣꯏꯔꯥꯡꯕ ꯐꯥꯎꯕ ꯍꯧꯔꯛꯏ꯫ ꯂꯩꯍꯥꯎꯅ ꯃꯃꯥꯕꯨ ꯇꯥꯅꯕ ꯏꯃꯨꯡ ꯑꯗꯨꯗꯒꯤ ꯆꯥꯛꯈꯨꯝ ꯂꯣꯝꯗ ꯑꯣꯟꯁꯤꯟꯗꯨꯅ ꯀꯧꯔꯤ꯫ ꯂꯩꯍꯥꯎꯅ ꯏꯃꯥ, ꯏꯃꯥ, ꯆꯥꯛ ꯂꯥꯝꯃꯤ, ꯆꯥꯛ ꯂꯣꯏꯗ꯭ꯔꯤꯕꯣ? ꯍꯦꯟꯁꯥꯡ ꯂꯣꯏꯗ꯭ꯔꯕꯁꯨ ꯊꯨꯝꯒ ꯇꯣꯠꯂꯒ ꯆꯥꯔꯒꯦ꯫ ꯑꯁ ꯐꯅꯌꯥꯝꯗꯤ ꯀꯨꯏꯔꯤ, ꯉꯁꯥꯏꯗꯒꯤꯅꯤ ꯏꯃꯥꯅ ꯆꯥꯛꯈꯨꯝꯗ ꯆꯪꯈ꯭ꯔꯒ ꯍꯧꯖꯤꯛ ꯐꯥꯎꯕ ꯅꯈꯣꯟ ꯅꯋꯥꯒ ꯆꯦꯛꯃꯣꯛ ꯑꯃꯨꯛꯇ ꯂꯥꯎꯗꯦ꯫ ꯏꯃꯥ, ꯅꯪꯕꯨ ꯆꯥꯛ ꯂꯣꯏꯗ꯭ꯔꯤꯕꯣ? ꯑꯁ ꯅꯆꯥꯗꯤ ꯆꯥꯛ ꯂꯥꯝꯃꯦꯗ꯫ ꯂꯩꯍꯥꯎꯅ ꯑꯗꯨꯝꯅ ꯀꯧꯔꯤꯕ ꯑꯗꯨ ꯁꯤꯖꯇꯣꯝꯕꯤꯗꯤ ꯆꯥꯛꯈꯨꯝ ꯑꯗꯨꯗ ꯂꯩꯇꯕꯅ ꯀꯔꯤꯁꯨ ꯇꯥꯔꯝꯗꯦ꯫ ꯐꯅꯗꯤ ꯀꯨꯏꯔꯤ ꯃꯍꯥꯛꯅ ꯈꯨꯖꯥꯝ ꯍꯩꯗꯣꯛꯀꯦ ꯍꯥꯏꯗꯨꯅ ꯃꯄꯥꯜꯗ ꯊꯣꯛꯈ꯭ꯔꯒ ꯍꯧꯖꯤꯛ ꯐꯥꯎꯕ ꯆꯪꯉꯛꯇ꯭ꯔꯤꯕ ꯑꯁꯤ ꯂꯩꯍꯥꯎ ꯃꯃꯥꯕꯨ ꯀꯧꯕ ꯂꯦꯞꯂꯝꯗꯦ꯫ ꯈꯨꯃꯛꯃꯟꯗ꯭ꯔꯕ ꯑꯗꯨꯗ ꯂꯩꯍꯥꯎꯁꯨ ꯄꯥꯈꯠꯄꯅ ꯂꯣꯏꯔꯤ꯫ ꯀꯩꯗꯧꯕ ꯌꯥꯎꯔꯕ ꯖꯥꯠꯅꯣ ꯈꯜꯂꯤ꯫ ꯂꯨꯈꯨꯝꯗ ꯂꯩꯔꯤꯕ ꯆꯩꯁꯨ ꯑꯗꯨ ꯄꯥꯏꯔꯒ ꯁꯦꯛ ꯁꯦꯛꯇꯨꯅ ꯆꯥꯛꯈꯨꯝ ꯂꯣꯝꯗ ꯆꯪꯉꯛꯏ꯫ ꯑꯗꯨꯕꯨ ꯃꯍꯥꯛꯅ ꯑꯗꯨꯝꯅ ꯆꯥꯛꯈꯨꯝ ꯑꯗꯨꯗ ꯆꯪꯂꯛꯄꯗꯗꯤ ꯃꯃꯥꯗꯤ ꯂꯩꯔꯝꯗ꯭ꯔꯤ꯫ ꯃꯅꯤꯡꯊꯣꯡ ꯑꯗꯨ ꯁꯦꯕꯥꯛ ꯐꯥꯛꯉꯣꯏ ꯍꯥꯡꯗꯨꯅ ꯂꯩꯔꯝꯃꯤ꯫ ꯂꯩꯍꯥꯎ ꯄꯥꯈꯠꯄꯅ ꯂꯣꯏꯔꯤ꯫ ꯏꯃꯥ, ꯏꯃꯥ, ꯅꯪꯕꯨ ꯀꯥꯏꯗ ꯂꯩꯒꯦ? ꯆꯥꯛꯈꯨꯝ ꯑꯗꯨ ꯄꯨꯡꯃꯝ ꯃꯝꯃꯤ꯫ ꯃꯅꯤꯡꯊꯣꯡꯗꯒꯤ ꯐꯨꯖꯤꯜꯂꯛꯄ ꯊꯥꯕꯜꯒꯤ ꯃꯉꯥꯜ ꯑꯗꯨꯅ ꯆꯥꯛꯈꯨꯝ ꯑꯗꯨꯒꯤ ꯑꯃꯝꯕ ꯑꯗꯨ ꯈꯔ ꯃꯈꯩꯗꯤ ꯀꯣꯛꯍꯜꯂꯤ꯫ ꯂꯩꯍꯥꯎ ꯀꯣꯛꯆꯥꯎꯕꯤ ꯀꯥꯏ꯫ ꯂꯝꯌꯥꯏꯔꯣꯝꯗ ꯊꯥꯜꯂꯤꯕ ꯄꯨꯗꯣꯟ ꯑꯗꯨ ꯄꯥꯏꯔꯒ ꯑꯗꯨꯃꯛ ꯆꯥꯛꯈꯨꯝ ꯂꯣꯝꯗ ꯂꯩꯍꯥꯎꯁꯨ ꯁꯦꯛ ꯁꯦꯛꯇꯨꯅ ꯂꯥꯛꯏ꯫ ꯂꯩꯍꯥꯎꯁꯨ ꯄꯨꯗꯣꯟ ꯑꯗꯨ ꯄꯥꯏꯗꯨꯅ ꯃꯅꯤꯡꯂꯣꯝꯗ ꯊꯣꯔꯛꯏ꯫
ꯑꯗꯨꯒ ꯃꯃꯥꯕꯨ ꯀꯗꯥꯏꯗ ꯂꯩꯒꯦ ꯍꯥꯏꯗꯨꯅ ꯀꯣꯏꯌꯦꯡ ꯌꯦꯡꯉꯤ꯫ ꯂꯩꯍꯥꯎꯅ "ꯏꯃꯥ, ꯏꯃꯥ, ꯇꯥꯔꯤꯕ꯭ꯔꯣ ꯏꯃꯥ? ꯀꯥꯏꯗ ꯂꯩꯒꯦ? ꯏꯃꯥ, ꯅꯪꯕꯨ ꯅꯨꯃꯤꯗꯥꯡ ꯑꯁꯤꯗ?" ꯂꯩꯍꯥꯎ ꯑꯃꯝꯕ ꯑꯗꯨꯗ ꯁꯤꯛꯂꯤ ꯁꯤꯛꯂꯤ ꯂꯥꯛꯏ꯫ ꯎꯆꯤꯟ ꯅꯥꯆꯤꯟꯅ ꯌꯦꯟꯊꯧ ꯍꯧꯔꯤꯕ ꯃꯄꯥ ꯑꯗꯣꯝꯗ ꯌꯧꯁꯤꯜꯂꯛꯏ꯫ ꯃꯃꯥ ꯁꯤꯖꯇꯣꯝꯕꯤꯗꯤ ꯋꯥꯈꯜ ꯇꯥꯗꯅ ꯌꯦꯟꯊꯧ ꯃꯈꯣꯡ ꯑꯗꯨꯗ ꯃꯁꯥ ꯑꯗꯨ ꯈꯔ ꯆꯤꯡꯅ ꯃꯈꯣꯡ ꯑꯗꯨ ꯁꯥꯡꯅ ꯇꯤꯡꯊꯣꯛꯇꯨꯅ ꯃꯌꯥ ꯑꯗꯨ ꯀꯣꯡꯒꯣꯟ ꯄꯤꯔꯤ ꯄꯤꯔꯤ ꯀꯥꯗꯨꯅ ꯂꯩꯔꯝꯃꯤ꯫ ꯂꯩꯍꯥꯎꯅ "ꯏꯃꯥ, ꯀꯩꯗꯧꯔꯒꯦ? ꯏꯃꯥ, ꯅꯪꯕꯨ ꯌꯦꯟꯊꯧ ꯃꯄꯥ ꯑꯁꯤꯗ ꯀꯅꯥ ꯀꯅꯥ ꯂꯩꯒꯦ? ꯑꯩꯈꯣꯏ ꯏꯃꯥꯁꯤ ꯀꯩꯅꯣꯝ ꯇꯧꯈ꯭ꯔꯦ꯫ ꯏꯃꯥꯕꯨ ꯑꯃꯨꯛꯇ ꯀꯟꯕꯤꯌꯣ." ꯂꯩꯍꯥꯎ ꯂꯩꯀꯥꯏ ꯇꯥꯅꯕ ꯀꯣꯏꯂꯥꯎ ꯂꯥꯎꯔꯛꯏ꯫ ꯂꯩꯍꯥꯎ ꯃꯤꯠꯂꯨ ꯄꯤꯔꯥꯡ ꯑꯗꯨ ꯏꯍꯧꯅ ꯃꯃꯥꯕꯨ ꯀꯣꯟꯗꯨꯅ ꯌꯦꯟꯊꯧ ꯃꯈꯣꯡ ꯑꯗꯨꯗ ꯀꯞꯄꯤ꯫ ꯂꯩꯍꯥꯎꯅ ꯀꯞꯄ ꯂꯥꯎꯕ ꯇꯥꯕꯗꯒꯤ ꯌꯨꯝꯊꯪꯅꯕꯗ ꯂꯩꯕ ꯃꯤꯌꯥꯝ ꯄꯨꯝꯕ ꯑꯗꯨ ꯆꯪꯉꯛꯏ꯫ ꯁꯤꯖꯇꯣꯝꯕꯤ ꯃꯁꯥ ꯑꯗꯨ ꯆꯥꯅꯤꯡ ꯇꯥꯗꯅ ꯂꯩꯔꯝꯕ ꯑꯗꯨ ꯎꯔꯤ꯫ ꯃꯌꯥꯝ ꯆꯪꯗꯨꯅ ꯃꯍꯥꯛꯄꯨ ꯏꯃꯨꯡꯗ ꯄꯨꯁꯤꯜꯂꯛꯏ ꯑꯗꯨꯒ ꯂꯩꯀꯠꯅꯅꯕ ꯍꯣꯠꯅꯔꯤ꯫ ꯅꯨꯃꯤꯗꯥꯡ ꯑꯗꯨꯗ ꯑꯈꯪ ꯑꯍꯩ ꯑꯃꯥꯏꯕ ꯑꯃꯥꯏꯕꯤ ꯀꯧꯔꯨꯔꯦ ꯑꯗꯨꯒ ꯈꯨꯗꯥꯡ ꯄꯥꯏꯗꯨꯅ ꯌꯦꯡꯍꯜꯂꯤ꯫ ꯁꯥꯕꯟ ꯂꯩꯀꯥꯏꯒꯤ ꯃꯥꯏꯕ ꯍꯩꯇꯣꯟ꯫ ꯃꯥꯏꯕ ꯍꯩꯇꯣꯟꯅ ꯃꯤꯍꯨꯟ ꯑꯗꯨ ꯄꯥꯏꯕꯗ ꯈꯪꯂꯤ ꯂꯥꯏ ꯐꯠꯇꯕ ꯑꯣꯛꯅꯕꯅꯤ ꯍꯥꯏꯕ꯫ ꯇꯧꯕꯇꯕꯨ ꯉꯁꯤ ꯍꯦꯛꯇ ꯂꯥꯏ ꯈꯣꯏꯔꯝꯂꯒ ꯐꯔꯣꯏ ꯍꯥꯏꯔꯛꯏ꯫ ꯅꯣꯡ ꯅꯤꯅꯤ ꯑꯁꯤꯗꯤ ꯆꯪꯒꯅꯤ ꯍꯥꯏꯔꯝꯃꯤ꯫ ꯑꯗꯨꯒ ꯑꯃꯨꯛꯁꯨ ꯃꯍꯥꯛꯅ ꯈꯣꯏꯔꯝꯂꯕ ꯇꯨꯡꯗ ꯂꯥꯏꯒꯤ ꯑꯣꯏꯕ ꯊꯧꯔꯝ ꯀꯌꯥ ꯑꯃꯁꯨ ꯇꯧꯗꯕ ꯌꯥꯔꯣꯏ ꯍꯥꯏꯔꯛꯏ꯫ ꯅꯨꯃꯤꯗꯥꯡ ꯑꯗꯨꯗ ꯂꯩꯀꯥꯏ ꯃꯤꯌꯥꯝ ꯆꯪꯗꯨꯅ ꯍꯧ ꯍꯧ ꯇꯧꯗꯨꯅ ꯂꯥꯏ ꯈꯣꯏꯔꯝꯅꯕ ꯄꯣꯠꯆꯩꯁꯤꯡ ꯑꯗꯨ ꯂꯣꯏꯅ ꯂꯥꯡꯕ ꯂꯣꯏꯈ꯭ꯔꯦ꯫ ꯁꯨꯃꯥꯡ ꯃꯇꯣꯟꯗ ꯑꯣꯏꯅ ꯃꯥꯏꯕ ꯍꯩꯇꯣꯟꯅ ꯂꯥꯏ ꯈꯣꯏꯔꯝꯗꯣꯏꯒꯤ ꯇꯧꯔꯤ꯫ ꯃꯥꯏꯕ ꯍꯩꯇꯣꯟꯅ ꯃꯄꯨꯛꯅꯤꯡꯗ ꯈꯜꯂꯤ, "ꯑꯩꯗꯤ ꯃꯥꯏꯕ ꯁꯥꯕꯁꯨ ꯀꯨꯏꯗ꯭ꯔꯤ, ꯀꯔꯤꯃꯇꯁꯨ ꯍꯩꯕ ꯅꯠꯇꯦ꯫ ꯍꯣꯏꯗ, ꯄꯨꯡꯁꯣꯟꯗ ꯁꯣꯟꯖꯤꯜꯂꯒꯦ꯫ ꯁꯦꯟ ꯈꯔ ꯐꯪꯉꯕꯗꯤ ꯌꯥꯔꯦ꯫ ꯐꯔꯒ ꯐꯔꯦ, ꯆꯥꯅꯔꯒ ꯆꯥꯅꯔꯦ꯫ ꯅꯍꯥꯟꯃꯨꯛ ꯏꯄꯟ ꯇꯣꯟꯗꯣꯟ ꯂꯥꯏ ꯑꯣꯛꯅꯕꯗ ꯁꯣꯟꯕ ꯃꯟꯇ꯭ꯔꯗꯣ ꯑꯣꯏꯅ ꯁꯣꯟꯖꯤꯜꯂꯒꯦ꯫ ꯐꯠꯇ꯭ꯔꯒꯅ ꯀꯝꯗꯧꯕ? ꯃꯈꯣꯏ ꯊꯣꯛꯄ ꯈꯪꯖ ꯂꯥꯛꯆꯄꯣꯠꯇꯦ꯫ ꯑꯩ ꯑꯣꯏꯅ ꯀꯧꯔꯛꯂꯕꯅꯤꯅ ꯂꯥꯛꯄꯒꯤ ꯃꯍꯨꯠ ꯑꯗꯣ ꯃꯥꯡꯍꯟꯕ ꯌꯥꯕ ꯅꯠꯇꯦ꯫ ꯍꯣꯏꯗ ꯍꯩ, ꯃꯥꯏꯕ ꯑꯩꯈꯣꯏꯒꯤ ꯃꯟꯇ꯭ꯔ ꯖꯟꯇ꯭ꯔꯕꯨ ꯈꯪꯕ ꯅꯠꯇꯦ." ꯃꯥꯏꯕ ꯍꯩꯇꯣꯟ ꯅꯍꯥꯟꯅ ꯃꯥꯏꯕ ꯁꯥꯔꯒ ꯃꯪ ꯊꯜꯂꯤ ꯍꯥꯏꯕꯗꯣ ꯀꯥꯎꯊꯣꯛꯈꯤꯗꯨꯅ ꯁꯦꯟ ꯇꯕꯨ ꯃꯤ ꯍꯧꯕꯅ ꯉꯥꯏꯍꯥꯛꯇꯤꯡꯒꯤ ꯑꯣꯏꯕ ꯁꯦꯟ ꯐꯪꯍꯧꯔꯒ ꯂꯣꯏꯔꯦ ꯑꯁꯤ ꯍꯥꯏꯕꯒꯤ ꯋꯥꯈꯜꯅ ꯃꯥꯡ ꯊꯥꯈꯤꯗꯨꯅ ꯇꯨꯡꯗ ꯀꯔꯤ ꯊꯣꯛꯂꯛꯀꯅꯤ, ꯀꯔꯤ ꯑꯣꯏꯔꯛꯀꯅꯤ ꯈꯟꯊꯕ ꯇꯧꯗ ꯚꯨꯠ ꯁꯥꯟꯅꯕꯗ ꯁꯤꯖꯤꯟꯅꯕ ꯃꯟꯇ꯭ꯔ ꯑꯃ ꯍꯦꯛ ꯁꯣꯜꯂꯨꯔꯦ꯫ ꯃꯆꯤꯟꯗ ꯂꯥꯛꯄ, ꯂꯥꯏꯌꯦꯡꯗ ꯍꯦꯛ ꯅꯤꯡꯁꯤꯡꯂꯛꯄ ꯑꯃ꯫ ꯂꯩꯍꯥꯎꯒꯤ ꯃꯃꯥ ꯁꯤꯖꯇꯣꯝꯕꯤꯗꯤ ꯋꯥꯈꯜ ꯇꯥꯗꯅ ꯑꯗꯨꯃꯛ ꯂꯩꯔꯤ꯫ ꯍꯩꯇꯣꯟꯅ ꯃꯟꯇ꯭ꯔ ꯑꯗꯨ ꯍꯦꯛ ꯁꯤꯖꯤꯟꯅꯕ ꯍꯧꯔꯛꯄꯗ ꯃꯥꯏꯀꯩ ꯃꯔꯤ ꯑꯗꯨꯗ ꯏꯁꯨꯛ ꯁꯨꯛꯄꯗꯧꯅ ꯇꯧꯔꯛꯏ꯫ ꯑꯁꯤꯗꯁꯨ ꯅꯠꯇꯅ ꯌꯨꯝ ꯑꯗꯨꯒꯤ ꯃꯊꯛꯇ ꯃꯈꯣꯜꯗꯤ ꯊꯣꯛꯇ ꯈꯨꯅꯤꯡ ꯀꯥꯡꯗꯨꯅ ꯆꯠꯄꯗꯧꯅ ꯇꯧꯕ ꯍꯧꯔꯛꯏ꯫ ꯍꯩꯇꯣꯟꯅ ꯃꯆꯤꯟꯗ ꯃꯟꯇ꯭ꯔ ꯑꯗꯨ ꯁꯣꯟꯕ ꯂꯦꯞꯂꯝꯗꯦ꯫ ꯃꯟꯇ꯭ꯔ ꯑꯗꯨ ꯃꯌꯥꯏ ꯊꯤꯒꯥꯡ ꯌꯧꯔꯛꯄ ꯃꯇꯝꯗ ꯃꯟꯇ꯭ꯔ ꯑꯗꯨ ꯀꯥꯎꯈꯤꯗꯨꯅ ꯁꯣꯜꯂꯝꯕ ꯑꯗꯨ ꯆꯞ ꯂꯦꯞꯈ꯭ꯔꯤ꯫ ꯍꯩꯇꯣꯟꯅ "ꯀꯩꯅꯦꯒꯦ? ꯑꯩꯕꯨ ꯐꯖꯅꯗꯤ ꯐꯥꯈꯤꯕꯅꯤꯗ ꯃꯟꯇ꯭ꯔ ꯑꯁꯤ꯫ ꯃꯔꯝ ꯑꯃ ꯏꯆꯥ ꯆꯥꯗꯕꯗꯧꯅ ꯉꯁꯤ ꯇꯧꯔꯤꯁꯤꯕꯨ ꯀꯔꯤꯅꯣ? ꯍꯣꯏꯗ ꯍꯩ, ꯃꯟꯇ꯭ꯔꯅꯦꯅ ꯑꯁꯨꯛ ꯌꯥꯝꯅ ꯅꯣꯛꯅꯤꯡꯕ ꯃꯟꯇ꯭ꯔ ꯑꯁꯤꯕꯨ ꯁꯥꯡꯅ ꯁꯥꯡꯖꯔꯤꯕ ꯀꯣꯛꯄꯣꯏ ꯄꯦꯠꯄꯣꯏ ꯄꯤꯠꯇ ꯀꯅꯥꯅꯕꯨ ꯏꯔꯝꯃꯤꯕ ꯃꯟꯇ꯭ꯔꯅꯣ ꯁꯤꯕꯣ? ꯁꯤꯗꯕꯨ ꯀꯥꯎꯗ꯭ꯔꯕꯗꯤ ꯀꯅꯥꯅ ꯀꯥꯎꯔꯣꯏꯗꯣꯏꯅꯣ? ꯑꯩꯅ ꯁꯣꯟꯕ ꯃꯟꯇ꯭ꯔꯕꯨ ꯃꯈꯣꯏꯅ ꯈꯪꯕ ꯅꯠꯇꯦ꯫ ꯑꯩꯅ ꯊꯣꯛꯄ ꯑꯃ ꯁꯣꯜꯂꯒꯦ, ꯑꯗꯨꯅ ꯐꯔꯒꯅꯤ꯫ ꯑꯁꯨꯛ ꯌꯥꯝꯅ ꯁꯥꯡꯕ ꯑꯁꯤꯕꯨ ꯀꯅꯥꯅ ꯁꯣꯟꯖꯩꯌꯦꯒꯦ? ꯁꯦꯟ ꯊꯣꯛꯇꯕꯒꯤ ꯑꯗꯨꯛ ꯃꯥꯏꯕ ꯁꯥꯔꯨꯕꯅꯤ, ꯅꯠꯇ꯭ꯔꯕꯗꯤ ꯁꯥꯔꯝꯂꯣꯏꯗ ꯑꯩꯁꯨ꯫ ꯏꯁꯨꯡ ꯏꯃꯥꯟꯅꯕꯗꯧꯅ ꯑꯃꯣꯠꯄ ꯊꯕꯛꯁꯨ ꯃꯍꯧꯁꯥ ꯑꯩꯗꯤ ꯑꯉꯥꯡ ꯑꯣꯏꯔꯤꯉꯩꯗꯒꯤ ꯁꯨꯅꯤꯡꯗꯕꯅꯤ꯫ ꯅꯥꯟꯕ ꯌꯥꯝꯅ ꯄꯥꯝꯖꯔꯛꯏ꯫ ꯂꯥꯏ ꯈꯣꯏꯔꯝꯕ ꯂꯥꯛꯂꯒ ꯑꯩꯗꯤ ꯋꯥꯊꯤ ꯇꯧꯗꯨꯅ ꯂꯩꯔꯤ꯫ ꯑꯩꯅ ꯊꯣꯛꯄ ꯑꯃ ꯍꯦꯛꯇ ꯍꯥꯏꯔꯒꯦꯗ ꯑꯁꯤ ꯍꯥꯏꯗꯨꯅ ꯃꯔꯣꯟ ꯃꯔꯤ ꯈꯪꯗ꯭ꯔꯕ ꯃꯟꯇ꯭ꯔ ꯑꯃ ꯑꯃꯨꯛ ꯁꯣꯟꯖꯤꯜꯂꯤ꯫ ꯅꯣꯛꯇꯨ ꯅꯣꯛꯆꯅꯤꯡꯉꯤꯗ ꯍꯩꯇꯣꯟ ꯑꯩꯗꯤ꯫ ꯍꯩꯇꯣꯟ ꯁꯨꯃꯥꯡ ꯑꯗꯨꯗ ꯂꯥꯏ ꯈꯣꯏꯔꯝꯃꯤꯅꯤ ꯍꯥꯏꯔꯒ ꯃꯌꯥ ꯑꯗꯨ ꯍꯤꯒꯠꯂꯒ ꯂꯩꯕ ꯑꯗꯨ ꯃꯤ ꯈꯔꯅ ꯎꯔꯤ꯫ ꯂꯩꯀꯥꯏ ꯃꯤ ꯈꯔ ꯑꯃꯅ ꯀꯔꯤ ꯂꯥꯏ ꯈꯨꯈꯣꯏꯔꯝꯅꯣ? ꯂꯥꯏ ꯈꯣꯏꯔꯝꯕ ꯂꯥꯛꯂꯒ ꯃꯌꯥ ꯑꯁꯤ ꯍꯤꯒꯠꯂꯤꯕ ꯑꯁꯤꯕꯨ ꯀꯔꯤ ꯃꯥꯏꯕꯅꯣ ꯍꯥꯏꯗꯨꯅ ꯉꯥꯡꯅꯕꯁꯨ ꯌꯥꯎꯔꯤ꯫ ꯉꯥꯡꯅꯔꯤꯕ ꯑꯗꯨ ꯃꯥꯏꯕ ꯍꯩꯇꯣꯟꯁꯨ ꯇꯥꯔꯤ꯫ ꯃꯤꯅ ꯍꯦꯟꯖꯟꯕ ꯌꯥꯗꯕ ꯍꯩꯇꯣꯟꯅꯤ꯫ ꯂꯥꯏ ꯈꯣꯏꯔꯝꯂꯤꯕ ꯑꯗꯨ ꯃꯔꯛ ꯊꯠꯂꯒ ꯑꯁꯨꯝ ꯃꯥꯒꯤ ꯃꯔꯝꯗ ꯉꯥꯡꯅꯔꯤꯕꯁꯤꯡ ꯑꯗꯨꯗ ꯑꯣꯟꯁꯤꯜꯂꯒ ꯍꯥꯏꯔꯛꯏ, "ꯅꯈꯣꯏꯅ ꯈꯪꯄꯣꯠꯇꯦ꯫ ꯅꯈꯣꯏꯅ ꯀꯔꯤ ꯈꯪꯉꯤ? ꯏꯕꯦꯝꯃ ꯑꯁꯤꯅ ꯑꯣꯛꯅꯔꯤꯕ ꯂꯥꯏ ꯑꯁꯤ ꯐꯥꯡ ꯐꯥꯡ ꯀꯧꯕ ꯅꯣꯛꯅꯤꯡꯕ ꯂꯥꯏ ꯑꯗꯨꯅꯤ꯫ ꯂꯥꯏ ꯐꯥꯡ ꯐꯥꯡ ꯀꯧꯕ ꯑꯁꯤꯒ ꯌꯦꯟꯗꯧ ꯃꯈꯣꯡꯗ ꯅꯣꯛꯃꯤꯟꯅꯕꯒꯤꯅꯤ꯫ ꯏꯕꯦꯝꯃ ꯑꯁꯤꯅ ꯑꯋꯥ ꯑꯅꯥ ꯇꯥꯔꯤꯕꯁꯤ ꯃꯥꯒꯤ ꯑꯋꯥꯕ ꯑꯁꯤ ꯀꯣꯛꯅꯕ ꯑꯩꯅ ꯃꯥꯒꯤ ꯃꯍꯨꯠ ꯁꯤꯜꯂꯒ ꯅꯣꯛꯂꯤꯕꯅꯤ꯫ ꯀꯔꯤ ꯈꯪꯂꯗꯅ?" ꯍꯩꯇꯣꯟꯒꯤ ꯋꯥ ꯑꯗꯨ ꯇꯥꯕꯗ ꯃꯌꯥꯝꯗꯤ ꯃꯌꯥ ꯀꯥꯔꯤ꯫
Kainoni, Pang Pang Kau Bulai Bulai Brani, Amukta Butazadri, Imana Pokpadagi, Nasina Ahanbani, Haitona Hairibasing Adu, Jumlaboy Teningi, Mayam Adu, Tumin Lainakri, Haitona Machinda, Tika Yamna Tino, Laina Koisu, Aina Amu Haibada, Fetlawagi Mahutta, Tumina Satkro, Natrabadi, Nakoina Taikia Charoi, Afava Oiroiko, Haiton Aina Saurak Labadi, Pazana hiding a Asida Satkro, Nupi Asida, Ayat Papi Bigi Mahutta. Wari asiki anisuba saruk matang sida loisari. Wari asi kharasu tenkri. Writer adugi imungda kari kumpa kutong sadaba khara yaubana. Wari asisu sangna thajaba ngamdri. Asiki iroina na mathangi numit fauba mayam pumnamakka ngaiminarasi.